이까이 감자. ꯍꯧꯖꯤꯛ ꯑꯩꯈꯣꯏ ꯎꯁꯣꯏ ꯊꯤꯕ ꯆꯠꯂꯤꯅꯦ ꯑꯗꯨꯒ ꯎꯁꯣꯏꯒꯤ ꯎꯇꯤ ꯇꯧꯔꯅꯤ ꯍꯧꯖꯤꯛ ꯑꯩꯈꯣꯏ ꯊꯝꯕꯥꯜꯒꯤ ꯃꯅꯥ ꯍꯦꯛꯄ ꯆꯠꯂꯤꯅꯦ ꯍꯣꯔꯦꯟ ꯈꯦꯆꯤꯗꯣ ꯊꯝꯕꯥꯜ ꯃꯅꯥ ꯆꯥꯗꯣꯏꯅꯦꯕ ꯊꯝꯕꯥꯜꯗꯤ ꯀꯥ ꯍꯦꯟꯅ ꯄꯥꯟꯗ꯭ꯔꯕꯅꯦ ꯂꯣꯏ ꯀꯦꯟꯈ꯭ꯔꯦ ꯁꯤꯅ ꯃꯔꯣꯏ ꯅꯄꯥꯛꯄꯤꯀꯣ ꯑꯩꯈꯣꯏꯒꯤ ꯁꯤꯇꯥꯕꯣꯜ ꯄꯥꯜꯂꯤꯁꯦ ꯍꯧꯖꯤꯛ ꯆꯪꯉꯤ ꯊꯥꯡꯒꯠꯂ ꯌꯦꯡꯍꯜꯂꯣ ꯁꯤꯗ ꯆꯦꯡꯅꯦ ꯎꯁꯣꯏꯅꯦ ꯃꯪꯒꯟꯅꯦ ꯎꯇꯤꯒꯤ ꯇꯧꯔꯒ ꯍꯥꯞꯈ꯭ꯔꯦ ꯍꯩꯔꯤꯕꯣꯞ ꯈꯔꯒ ꯁꯤꯅ ꯁꯣꯗꯥꯕꯥꯏꯒꯞ ꯁꯦ ꯍꯋꯥꯏ ꯀꯥꯡꯇꯛꯀ ꯃꯨꯁꯣꯔꯤꯒꯅꯦ ꯁꯤꯁꯦ ꯉꯧꯕꯗꯣ ꯉꯧꯔꯒ ꯑꯗꯨꯝ ꯏꯁꯤꯡ ꯍꯥꯞꯆꯤꯜꯂꯒ
ꯑꯗꯨꯗ ꯆꯥꯔꯁꯤꯔ 여기 너무 아프겠어. 치즈 ꯌꯥꯝ ꯍꯥꯎꯋꯦꯕ ꯁꯤꯡꯖꯨꯁꯦ. ꯀꯥꯏ ꯆꯠꯂꯤꯅꯣ ꯃꯥꯕꯣ ꯀꯗꯥꯏꯗ ꯂꯧꯕꯨꯛꯇ ꯑꯩꯈꯣꯏꯁꯨ ꯌꯦꯡꯉꯨꯔꯁꯦ ꯌꯦꯡꯉꯨꯒꯦ ꯑꯗꯨ ꯁ꯭ꯋꯥꯏꯗ ꯑꯣꯏꯔꯗꯤ ꯑꯗꯨꯝ ꯌꯦꯡꯒꯦꯕ ꯍꯣꯏꯃ ꯑꯥꯗꯅꯦ ꯑꯥꯗ ꯑꯁ ꯀꯔꯤꯌꯣ ꯅꯤꯛꯄꯗ ꯏꯀꯥꯏ ꯈꯪꯗꯕ ꯑꯗꯨꯅ ꯍꯩꯔꯤꯅꯦꯕ ꯑꯁꯤꯗ ꯑꯃ ꯄꯥꯜꯂꯦ ꯑꯁꯤ ꯃꯈꯥꯗ ꯑꯃ ꯄꯥꯜꯂꯦ ꯑꯁꯤꯗ ꯁꯤ ꯀꯃꯥꯏꯅ ꯍꯦꯛꯇꯣꯏꯅꯣ ꯁꯤ ꯃꯈꯥ ꯆꯠꯂꯒ ꯍꯦꯛꯀꯦ ꯌꯥꯅꯤ ꯆꯥꯎꯔꯦ